ꯃꯁꯤꯅ ꯏꯕꯁꯤꯗꯤ ꯈꯪꯅꯗ꯭ꯔꯦ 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 ꯍꯌꯦꯡꯅ ꯀꯔꯤꯅꯣ ꯀꯔꯤꯅꯣ ꯈꯪꯅꯔꯦ ꯍꯌꯦꯡꯅ ꯀꯔꯤꯅꯣ ꯀꯔꯤꯅꯣ ꯈꯪꯅꯔꯤ ꯑꯃꯝꯕ ꯏꯔꯝꯗꯝ ꯑꯣꯏꯔꯛꯂꯦ ꯑꯃꯝꯕ ꯏꯔꯝꯗꯝ ꯑꯣꯏꯔꯛꯂꯦ ꯅꯨꯡꯁꯤꯕꯤ ꯏꯃꯥ ꯀꯪꯂꯩꯃ ꯅꯨꯡꯁꯤꯕꯤ ꯏꯃꯥ ꯀꯪꯂꯩꯃ ꯅꯨꯡꯁꯤꯕꯤ ꯏꯃꯥ ꯀꯪꯂꯩꯃ ꯍꯤꯡꯃꯤꯟꯅꯔꯤꯕ ꯃꯌꯥꯝꯁꯦ ꯏ ꯃꯁꯦꯜ ꯉꯥꯛꯇꯅꯤ ꯏꯆꯤꯜ ꯏꯅꯥꯎ ꯉꯥꯛꯇꯅꯤ ꯍꯤꯡꯃꯤꯟꯅꯔꯤꯕ ꯃꯌꯥꯝꯁꯦ ꯃꯌꯥꯝꯁꯦ ꯃꯁꯦꯜ ꯉꯥꯛꯇꯅꯤ 이칠 이놈 하더니 살라이 따르기 ꯌꯦꯛ ꯁꯂꯥꯏ ꯁꯂꯥꯏ ꯇꯔꯦꯀꯤ 어리버몽 하더니 ꯄꯥꯔꯤ ꯃꯃꯣꯡ ꯉꯥꯛꯇꯅꯤ 가나는 친구 가나는 남미 ꯀꯅꯥꯅ ꯆꯤꯡꯏ ꯀꯅꯥꯅ ꯇꯝꯏ 자나나나 하더니 ꯀꯅꯥ ꯅꯧꯅ ꯃꯛꯇꯅꯤ 나기의 하우비나 못하바다 가나기 오이호가니 나랑나 ꯀꯅꯥꯒꯤ ꯑꯣꯏꯍꯧꯒꯅꯤ ꯅꯔꯩꯕ 가나기 오이호가니 나라이바 ꯄꯥꯝꯃꯤ ꯑꯩꯁꯨ ꯄꯥꯝꯃꯤ ꯑꯩꯁꯨ ꯌꯦꯜꯍꯧꯔꯤ ꯀꯟꯕ ꯋꯥꯌꯦꯜ ꯄꯊꯥ ꯉꯝꯂꯣꯏ ꯏꯇꯣꯝꯇ ꯂꯥꯎꯖꯕ ꯑꯄꯨꯟꯕ ꯃꯥꯟꯅꯕ ꯈꯨꯟꯅꯥꯏ ꯅꯠꯇꯅ ꯀꯣꯏꯍꯟꯅꯤꯡꯉꯤ ꯌꯦꯜꯍꯧꯃꯤꯒꯤ ꯏꯔꯝꯗꯝ ꯌꯥꯏꯐꯕ ꯏꯪ ꯇꯞꯄ ꯈꯨꯟꯅꯥꯏ ꯑꯃ ꯌꯥꯏꯐꯕ ꯏꯪ ꯇꯞꯄ ꯂꯝꯗꯝ ꯑꯃ ꯀꯅꯥꯒꯤ